ꯑꯗꯣ ꯁꯤꯒꯨꯝꯕ ꯂꯥꯏꯅꯥ ꯇꯤꯟꯅꯥ ꯈ꯭ꯋꯥꯡ ꯅꯥꯕ ꯈꯨ ꯅꯥꯕ ꯑꯩꯈꯣꯏꯒꯤ ꯁꯤꯒꯨꯝꯕ ꯑꯩꯈꯣꯏꯒꯤ ꯀꯩꯅꯣ ꯃꯌꯥꯝꯁꯤꯗ ꯑꯩꯈꯣꯏꯒꯤ 108 ꯇꯥꯏꯝꯁꯦ ꯑꯩꯈꯣꯏꯒꯤ ꯁꯣꯜꯂꯒ ꯑꯩꯈꯣꯏꯒꯤ ꯑꯁ꯭ꯋꯤꯅꯥ ꯀꯣ ASHWINA ꯑꯁ꯭ꯋꯤꯅꯥ ꯍꯥꯏꯅ ꯑꯩꯈꯣꯏꯒꯤ ꯅꯣꯡꯃꯗ ꯑꯩꯈꯣꯏꯒꯤ ꯃꯥꯒꯤ ꯕꯦꯁ ꯑꯩꯈꯣꯏꯒꯤ ꯔꯤꯖꯜ ꯄꯤꯕ ꯃꯇꯝꯁꯦ ꯑꯩꯈꯣꯏꯒꯤ ꯀꯩꯅꯣꯁꯤꯅꯦꯕꯀꯣ ꯑꯌꯨꯛꯁꯤꯗ ꯍꯥꯏꯇꯥꯔꯦꯀꯣ ꯑꯌꯨꯛꯁꯤꯗ ꯑꯩꯈꯣꯏꯅ 108ꯁꯦ ꯁꯣꯜꯂꯒ ꯑꯩꯈꯣꯏꯒꯤ ꯑꯅꯥꯕ ꯀꯩꯅꯣ ꯃꯌꯥꯝꯁꯦ ꯑꯗꯨꯝ ꯐꯒꯅꯦꯕ ꯑꯗꯨꯝ ꯑꯩꯅ ꯃꯃꯥꯡꯗꯁꯨ ꯍꯥꯏꯖꯈꯤꯕꯗꯣ ꯋꯥꯍꯩ ꯍꯥꯏꯕꯁꯦ ꯈ꯭ꯋꯥꯏꯗꯒꯤ ꯁꯛꯇꯤ ꯂꯩꯕ ꯑꯩꯈꯣꯏꯒꯤ ꯀꯩꯅꯣ ꯑꯃꯅꯦꯕ ꯃꯁꯤ ꯑꯦꯅꯔꯖꯤ ꯃꯈꯜ ꯑꯃꯅꯦꯕ ꯁꯤꯁꯤꯅ ꯌꯥꯝꯅ ꯊꯥꯖꯕ ꯑꯃꯒ ꯂꯣꯏꯅꯅ ꯍꯛꯆꯥꯡ ꯌꯦꯡꯉꯣ ꯁꯤ ꯄꯩꯁꯥ ꯇꯤꯡꯗꯧꯁꯨ ꯅꯠꯇꯦ ꯅꯠꯇ꯭ꯔꯒ ꯀꯅꯥꯒꯨꯝꯕꯤ ꯑꯃꯇꯁꯨ ꯃꯊꯥ ꯁꯥꯡꯒꯗꯧ ꯅꯠꯇꯦꯀꯣ ꯑꯩ ꯁꯦꯜ ꯂꯩꯇ꯭ꯔꯦ ꯒꯨꯂꯤ ꯂꯩꯔꯒ ꯄꯩꯁా ꯄꯤꯔꯛꯑꯣ ꯍꯥꯏꯅ ꯑꯗꯨꯝꯕꯒꯤ ꯀꯩꯅꯣꯁꯨ ꯌꯥꯎꯗꯦ ꯑꯗꯣ ꯏꯁꯥꯅ ꯊꯥꯖꯕ ꯑꯃꯒ ꯂꯣꯏꯅꯅ ꯍꯛꯆꯥꯡꯁꯦ ꯅꯨꯡꯉꯥꯏꯔꯛꯇ꯭ꯔꯕ ꯃꯇꯝꯗ ꯑꯩꯈꯣꯏꯒꯤ ꯑꯁ꯭ꯋꯤꯅꯥ ꯍꯥꯏꯔꯤꯕ ꯑꯩꯈꯣꯏꯒꯤ ꯀꯩꯅꯣꯁꯦ ꯁ꯭ꯋꯤꯁ ꯋꯥꯔꯗꯁꯦ ꯑꯩꯈꯣꯏꯒꯤ ꯁꯣꯜꯂꯒꯗꯤꯀꯣ ꯑꯩꯈꯣꯏ ꯇꯠꯇꯅ ꯑꯗꯨꯝ ꯁꯣꯟꯕ ꯌꯥꯏꯀꯣ ꯑꯗꯣ ꯑꯌꯨꯛꯇ ꯅꯠꯇ꯭ꯔꯒ ꯅꯨꯡꯊꯤꯟꯗ ꯅꯠꯇ꯭ꯔꯒ ꯅꯨꯡꯗꯥꯡꯋꯥꯏꯔꯝꯗ ꯃꯇꯝ ꯑꯍꯨꯝꯁꯤꯗ ꯑꯩꯈꯣꯏꯒꯤ ꯑꯃꯨꯛꯇꯪ ꯁꯣꯟꯒꯦ ꯍꯥꯏꯔꯒꯅ 109 ꯈꯛꯇꯪ ꯁꯣꯜꯂ ꯂꯣꯏꯔꯦꯀꯣ ꯑꯃꯨꯛ ꯁꯣꯟꯕ ꯃꯇꯝꯗ 109ꯂꯛ ꯁꯣꯟꯕ ꯑꯗꯨ ꯅꯠꯇ꯭ꯔꯒꯁꯨ ꯑꯩꯈꯣꯏꯒꯤ ꯉꯥꯏꯇ ꯅꯤꯡꯁꯤꯡꯉꯀꯥꯟꯗ ꯑꯩꯈꯣꯏꯒꯤ ꯊꯃꯣꯏꯗ ꯑꯣꯏꯔꯣ ꯋꯥꯈꯟꯗ ꯑꯣꯏꯔꯣꯀꯣ ꯑꯗꯨꯝ ꯆꯤꯟꯗ ꯑꯣꯏꯔꯣ ꯑꯗꯨꯝ ꯇꯠꯇꯅ ꯑꯗꯨꯝ ꯁꯣꯟꯕꯗ ꯀꯩꯁꯨ ꯀꯥꯏꯗꯕ ꯀꯔꯤꯁꯨ ꯑꯩꯈꯣꯏꯗ ꯃꯥꯡꯖꯕ ꯂꯩꯇꯕ ꯀꯩꯅꯣꯅꯦꯕ ꯍꯦꯟꯅ ꯑꯩꯈꯣꯏꯒꯤ ꯍꯦꯜꯗꯤ ꯑꯣꯏꯅ ꯂꯩꯅꯕ ꯍꯥꯏꯇꯥꯔꯦ ꯑꯗꯣ ꯁꯤꯁꯤꯅ ꯁꯣꯟꯕꯤꯔꯒꯗꯤ ꯑꯗꯣꯝꯁꯦ ꯑꯩꯈꯣই ꯃꯇꯝ ꯄꯨꯝꯕꯗ ꯍꯛꯆꯥꯡ ꯅꯨꯡꯉꯥꯏ ꯌꯥꯏꯐꯅ ꯂꯩꯒꯅꯤ ꯍꯥꯏꯕꯁꯤꯅꯤ ꯑꯩꯅ ꯊꯝꯖꯅꯤꯡꯉꯤꯁꯦꯀꯣ ꯑꯗꯣ ꯐꯔꯦ ꯉꯁꯤꯗꯃꯛꯇꯗꯤ ꯁ꯭ꯋꯥꯏꯗ ꯁꯨꯝ ꯂꯣꯏꯁꯤꯟꯖꯔꯒꯦ ꯑꯗꯨꯒ ꯑꯗꯣꯝꯅ ꯂꯣꯏꯕ ꯐꯥꯎꯕ ꯃꯤꯠꯌꯦꯡ ꯇꯥꯕꯤꯗꯨꯅ ꯂꯥꯏꯛꯁꯨ ꯁꯕꯁꯀ꯭ꯔꯥꯏꯕ ꯇꯧꯕꯤꯒꯗꯕ ꯑꯗꯣꯝꯕꯨ ꯍꯟꯖꯤꯟꯅ ꯊꯥꯒꯠꯆꯔꯤ